ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛ ꯅꯣꯟꯅ ꯈꯣꯏꯔꯝꯖꯔꯤ꯫ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯑꯁꯦꯡꯕ ꯊꯣꯛꯈꯤꯕ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯑꯗꯨꯗꯤ ꯃꯌꯥꯝ, ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯋꯥꯔꯤ ꯑꯁꯤ ꯑꯩꯅ ꯀ꯭ꯂꯥꯁ 7 ꯀꯥꯔꯛꯄ ꯃꯇꯝꯗ ꯑꯩꯒꯤ ꯕꯕꯥ ꯃꯁꯥꯃꯛꯇ ꯊꯦꯡꯅꯈꯤꯕ ꯊꯧꯗꯣꯛ ꯑꯃꯒꯤ ꯋꯥꯔꯤꯅꯤ꯫ ꯃꯇꯝ ꯑꯗꯨꯗ ꯕꯕꯥꯁꯤ ꯄꯥꯠꯇ ꯀꯨꯝꯗꯨꯅ ꯉꯥ ꯐꯥꯕ, ꯏꯁꯤꯠꯄꯒꯨꯝꯕꯁꯤ ꯌꯥꯝꯅ ꯄꯥꯝꯖꯕ ꯃꯤꯑꯣꯏ ꯑꯃꯅꯤ꯫ ꯃꯦꯔꯥ ꯍꯤꯌꯥꯡꯒꯩꯒꯤ ꯃꯇꯝꯗ ꯑꯩꯈꯣꯏ ꯂꯩꯀꯥꯏꯒꯤ ꯑꯣꯏꯅꯁꯨ ꯄꯥꯠ ꯂꯤꯂꯥꯝ ꯂꯥꯎꯕ ꯍꯥꯏꯗꯅ ꯆꯍꯤ ꯈꯨꯗꯤꯡꯒꯤ ꯇꯧꯔꯝꯃꯤ꯫ ꯃꯤ ꯈꯔꯅ ꯄꯥꯠ ꯑꯗꯨ ꯂꯩꯗꯨꯅ ꯄꯥꯠꯇꯨꯒꯤ ꯉꯥ ꯄꯨꯝꯕ ꯌꯣꯟꯊꯣꯛꯄ ꯇꯧꯔꯝꯃꯤ꯫ ꯃꯇꯝ ꯑꯗꯨꯗ ꯑꯩꯒꯤ ꯕꯕꯥꯁꯨ ꯃꯃꯥꯟꯅꯕ ꯈꯔꯒ ꯄꯥꯠ ꯑꯗꯨꯗ ꯑꯍꯤꯡ ꯂꯦꯛꯇꯨꯅ ꯉꯥ ꯐꯥꯔꯝꯃꯤ꯫ ꯑꯁꯨꯝꯅ ꯅꯣꯡꯃꯗꯤ ꯕꯕꯥꯗꯣ ꯄꯥꯠꯇ ꯑꯍꯤꯡ ꯂꯦꯛꯈꯤ꯫ ꯃꯇꯝ ꯑꯗꯨꯗ ꯑꯩꯒꯤ ꯏꯅꯥꯎꯅꯨꯄꯥꯁꯨ ꯅꯥꯔꯛꯄꯗꯒꯤ ꯏꯃꯥꯅ ꯃꯤꯉꯣꯟꯗ ꯄꯥꯎ ꯆꯦꯜꯂꯝꯃꯤ, "ꯕꯕꯥꯗꯣ ꯌꯨꯝꯗ ꯍꯜꯂꯛꯑꯣ" ꯍꯥꯏꯗꯨꯅ꯫ ꯌꯨꯝꯗꯁꯨ ꯑꯩꯈꯣꯏ ꯌꯨꯝꯊꯪꯅꯕꯒꯤ ꯃꯤꯑꯣꯏ ꯑꯃ ꯅꯥꯕꯗꯒꯤ ꯑꯩꯈꯣꯏꯒꯤ ꯌꯨꯝꯒꯤ ꯑꯀꯣꯏꯕꯗꯨ ꯑꯁꯨꯛꯀꯤ ꯃꯇꯤꯛ ꯇꯝꯅꯔꯝꯃꯤ꯫ ꯏꯃꯥꯁꯨ ꯅꯨꯃꯤꯠ ꯑꯗꯨ ꯕꯕꯥꯗ ꯌꯥꯝꯅ ꯁꯥꯎꯔꯝꯃꯤ꯫ ꯃꯆꯥ ꯅꯥꯏ ꯍꯥꯏꯔꯒ ꯃꯥꯒꯤ ꯄꯥꯠ ꯁꯦꯟꯅꯕꯗꯨꯅ ꯍꯦꯟꯅ ꯂꯨꯔꯕꯖꯥꯔꯥ ꯍꯥꯏꯗꯨꯅ ꯏꯁꯧ ꯌꯥꯝꯅ ꯂꯥꯡꯉꯝꯃꯤ꯫ ꯑꯩꯁꯨ ꯏꯃꯥꯒꯤ ꯃꯇꯧ ꯑꯗꯨꯗ ꯑꯩꯈꯣꯏ ꯏꯕꯣꯛꯄꯨ ꯀꯧꯔꯨꯗꯨꯅ ꯑꯕꯣꯛꯇ ꯕꯕꯥ ꯂꯥꯛꯇ꯭ꯔꯤꯐꯥꯎ ꯉꯥꯏꯍꯥꯛ ꯂꯩꯕꯤꯌꯨ ꯍꯥꯏꯔꯝꯃꯤ꯫ ꯑꯍꯤꯡ ꯑꯗꯨꯗ ꯏꯅꯥꯎꯅꯨꯄꯥꯗꯨꯁꯨ ꯃꯁꯥ ꯌꯥꯝꯅ ꯁꯥꯒꯠꯂꯛꯈꯤ꯫ ꯕꯕꯥꯁꯨ ꯅꯨꯃꯤꯗꯥꯡꯒꯤ ꯄꯨꯡ 10 ꯇꯥꯔꯐꯥꯎ ꯌꯨꯝꯗ ꯌꯧꯔꯛꯑꯝꯈꯤꯗꯦ꯫ ꯃꯇꯝ ꯑꯗꯨꯗ ꯑꯕꯣꯛꯅ ꯏꯃꯥꯗ ꯑꯁꯨꯝꯅ ꯍꯥꯏꯔꯝꯃꯤ, "ꯅꯪꯕꯨ ꯉꯁꯥꯏ ꯄꯥꯎ ꯆꯦꯟꯈ꯭ꯔꯦ ꯍꯥꯏꯕꯗꯥꯏ? ꯀꯔꯤꯅꯣ ꯃꯥꯅ ꯑꯁꯨꯛ ꯊꯦꯡꯉꯐꯥꯎ ꯍꯜꯂꯛꯇ꯭ꯔꯤꯕꯁꯤꯕꯨ?" ꯍꯥꯏꯔꯝꯃꯤ꯫ ꯏꯃꯥꯅꯁꯨ ꯑꯃꯨꯛ ꯈꯪꯗꯦ, ꯉꯁꯥꯏ ꯄꯥꯠꯇ ꯆꯠꯈꯤꯕ ꯃꯤꯑꯣꯏꯁꯤꯡꯗ ꯍꯥꯏꯈꯤꯕꯅꯤ, ꯅꯨꯃꯤꯗꯥꯡ ꯈꯔ ꯊꯦꯡꯅ ꯂꯥꯛꯀꯦ ꯍꯥꯏꯔꯛꯏ ꯍꯥꯏ꯫ ꯑꯗꯣ ꯄꯨꯡꯗꯤ ꯐꯅꯌꯥꯝ ꯊꯦꯡꯉꯦ, ꯍꯧꯖꯤꯛꯐꯥꯎ ꯂꯥꯛꯇ꯭ꯔꯤꯕꯁꯤꯅꯗꯤ ꯂꯥꯛꯀꯗꯕ ꯃꯥꯟꯗꯦꯗ꯫ ꯑꯗꯣ ꯏꯃꯥ, ꯅꯪ ꯉꯁꯤꯗꯤ ꯑꯩꯈꯣꯏꯒꯤ ꯁꯤꯗ ꯈꯔ ꯂꯩꯕꯤꯔꯣ꯫ ꯑꯁꯣꯝꯗ ꯑꯍꯜ ꯑꯃꯁꯨ ꯀꯟꯅ ꯅꯥꯗꯨꯅ ꯂꯩꯔꯤ꯫ ꯃꯗꯨꯒꯤꯔ ꯈꯪꯗꯦ, ꯑꯍꯤꯡꯗ ꯑꯀꯤꯕ ꯃꯈꯣꯟ ꯈꯔ ꯇꯥꯏ꯫ ꯅꯁꯨ ꯑꯄꯤꯛꯄꯁꯤꯡꯁꯤꯒ ꯅꯆꯥꯅꯨꯄꯥꯁꯨ ꯂꯩꯕꯁꯨ ꯅꯠꯇꯦ, ꯑꯩ ꯌꯥꯝꯅ ꯀꯤ" ꯍꯥꯏꯔꯝꯃꯤ꯫ ꯏꯃꯥꯒꯤ ꯋꯥꯐꯝ ꯑꯗꯨꯗ ꯑꯕꯣꯛꯅ ꯑꯃꯨꯛ, "ꯏꯕꯦꯝꯃ, ꯉꯁꯤꯗꯤ ꯅꯣꯡꯃ ꯄꯥꯜꯂꯤ, ꯂꯩꯕ ꯌꯥꯔꯣꯏ꯫ ꯊꯣꯏꯕ ꯂꯥꯛꯇ꯭ꯔꯤꯐꯥꯎꯗꯤ ꯂꯩꯔꯒꯦ, ꯀꯩꯁꯨ ꯇꯧꯔꯣꯏꯗ꯫ ꯁꯨꯝ ꯇꯝꯅꯕꯒꯤ ꯋꯥꯅꯤ, ꯏꯃꯨꯡꯗ ꯆꯪꯉꯛꯄ ꯉꯝꯄꯣꯠꯇꯦ" ꯍꯥꯏꯔꯛꯈꯤ꯫ ꯑꯁꯨꯝꯅ ꯍꯥꯏꯅꯔꯤꯉꯩ ꯑꯩꯈꯣꯏꯒꯤ ꯌꯦꯅꯈꯥꯗ ꯄꯩꯈꯠꯇꯨꯅ ꯊꯝꯕ ꯋꯥꯀꯣꯛꯁꯤꯡ ꯈꯔ ꯃꯤꯑꯣꯏ ꯑꯃꯅ ꯏꯟꯊꯨꯔꯛꯄꯒꯤ ꯃꯑꯣꯡꯗ ꯃꯈꯣꯜ ꯑꯃ ꯑꯩꯈꯣꯏ ꯃꯌꯥꯝꯅ ꯇꯥꯔꯛꯈꯤ꯫ ꯃꯇꯝ ꯑꯗꯨꯗ ꯑꯕꯣꯛꯅ ꯏꯃꯥꯗ ꯑꯁꯨꯝꯅ ꯍꯥꯏꯔꯝꯃꯤ, "ꯀꯅꯥ ꯂꯥꯛꯏꯕꯖꯥꯠꯅꯣ? ꯑꯩꯈꯣꯏ ꯊꯣꯏꯕ ꯑꯣꯏꯕꯖꯥꯔꯥ? ꯌꯨꯒ ꯉꯥꯎꯔꯒ ꯑꯃꯨꯛ ꯇꯨꯁꯜꯂꯕ꯭ꯔꯥ ꯀꯔꯤꯅꯣꯃ ꯇꯧꯔꯦ꯫ ꯏꯃꯥ ꯊꯣꯛꯈꯤꯒꯦ꯫ ꯅꯈꯣꯏꯗ ꯀꯤꯔꯗꯤ ꯃꯄꯥꯟꯗ ꯊꯣꯔꯛꯑꯅꯨ꯫ ꯑꯩ ꯌꯦꯡꯉꯨꯒꯦ" ꯍꯥꯏꯗꯨꯅ ꯑꯕꯣꯛꯇꯣ ꯃꯊꯟꯇ ꯂꯥꯇꯦꯟ ꯑꯃ ꯄꯥꯏꯗꯨꯅ ꯃꯄꯥꯟꯗ ꯊꯣꯛꯈꯤ꯫ ꯉꯥꯏꯍꯥꯛ ꯂꯩꯔꯒꯗꯤ ꯑꯕꯣꯛꯇꯣ ꯏꯃꯨꯡꯗ ꯍꯥꯊꯨ ꯍꯥꯊꯨ ꯆꯪꯉꯛꯇꯨꯅ ꯌꯥꯝꯅ ꯄꯥꯈꯠꯅ ꯐꯃꯨꯡꯗ ꯐꯝꯃꯝꯃꯤ꯫ ꯃꯗꯨꯗ ꯏꯃꯥꯅ, "ꯀꯩꯗꯧꯔꯒꯦ ꯏꯃꯥ?" ꯍꯥꯏꯗꯨꯅ ꯍꯪꯉꯝꯃꯤ꯫ ꯑꯕꯣꯛꯅ ꯑꯃꯨꯛ, "ꯀꯔꯤꯁꯨ ꯇꯧꯗꯦꯗ" ꯍꯥꯏꯗꯨꯅ ꯈꯨꯝꯃꯛꯈꯤ꯫ ꯉꯥꯏꯍꯥꯛ ꯂꯩꯔꯒꯗꯤ ꯑꯩꯈꯣꯏ ꯌꯨꯝꯒꯤ ꯊꯣꯡ ꯑꯗꯨ ꯊꯤꯜꯂꯛꯇꯨꯅ "ꯊꯣꯡ ꯍꯥꯡꯉꯨ" ꯍꯥꯏꯗꯨꯅ ꯕꯕꯥꯅ ꯀꯧꯔꯛꯈꯤ꯫ ꯑꯩꯁꯨ ꯕꯕꯥ ꯂꯥꯛꯄꯗꯨꯗ ꯍꯔꯥꯎꯗꯨꯅ ꯊꯣꯡ ꯍꯥꯡꯉꯝꯃꯤ꯫ ꯕꯕꯥꯁꯨ ꯏꯃꯨꯡꯗ ꯆꯪꯉꯛꯇꯨꯅ ꯃꯩ ꯑꯣꯛꯊꯣꯛꯑꯝꯃꯤ꯫ ꯑꯗꯨꯕꯨ ꯏꯅꯥꯎꯅꯨꯄꯥꯒꯤ ꯃꯅꯥꯛꯇꯗꯤ ꯕꯕꯥꯗꯨ ꯆꯪꯉꯨ ꯌꯥꯔꯝꯗꯦ꯫ ꯑꯗꯨꯒ ꯑꯕꯣꯛꯇ ꯑꯁꯨꯝꯅ ꯍꯥꯏꯔꯝꯃꯤ, "ꯏꯃꯥ, ꯉꯁꯤꯁꯦ ꯀꯌꯥꯅꯤ ꯄꯥꯟꯒꯦ?" ꯍꯪꯉꯝꯃꯤ꯫ ꯑꯕꯣꯛꯅ, "ꯅꯣꯡꯃ ꯄꯥꯜꯂꯤ, ꯀꯩꯗꯧꯔꯒꯦ?" ꯍꯥꯏꯔꯝꯃꯤ꯫ ꯕꯕꯥꯅ ꯑꯃꯨꯛ, "ꯑꯣ, ꯃꯗꯨꯒꯤ ꯑꯣꯏꯔꯦ꯫ ꯉꯁꯤ ꯇꯧꯔꯛꯏꯕ ꯃꯌꯥꯝꯗꯣ, ꯏꯃꯥ, ꯑꯩ ꯁꯤꯔꯨꯕꯗꯒꯤ ꯍꯜꯂꯛꯑꯕꯅꯤ" ꯍꯥꯏꯔꯛꯈꯤ꯫ ꯑꯕꯣꯛꯅ ꯑꯃꯨꯛ, "ꯀꯩꯗꯧꯔꯒꯦ? ꯀꯩ ꯊꯦꯡꯅꯔꯛꯑꯒꯦ?" ꯍꯪꯉꯝꯃꯤ꯫ ꯃꯗꯨꯗ ꯕꯕꯥꯅ ꯑꯁꯨꯝꯅ ꯈꯨꯝꯃꯛꯈꯤ, "ꯑꯩꯅ ꯌꯨꯝꯗ ꯆꯠꯂꯒꯦ ꯍꯥꯏꯗꯨꯅ ꯑꯩꯈꯣꯏ ꯃꯌꯥꯝꯅ ꯂꯩꯔꯤꯕ ꯃꯐꯝ ꯑꯗꯨꯗꯒꯤ ꯕꯤꯔꯤ ꯃꯆꯩ ꯑꯃ ꯊꯛꯇꯨꯅ ꯁꯨꯝ ꯂꯥꯛꯄꯗ ꯑꯩꯒꯤ ꯇꯨꯡꯗ ꯃꯤ ꯑꯃ ꯏꯟꯅꯔꯛꯄꯒꯨꯝ ꯇꯧꯔꯛꯏ꯫ ꯑꯣꯟꯊꯣꯛꯇꯨꯅ ꯌꯦꯡꯉꯨꯕꯗꯁꯨ ꯀꯅꯥꯁꯨ ꯍꯦꯛ ꯂꯩꯔꯝꯗꯦ꯫ ꯃꯗꯨꯗꯒꯤ ꯑꯩꯁꯨ ꯍꯟꯅ ꯌꯦꯡꯉꯝꯗꯅ ꯌꯨꯝꯗ ꯌꯧꯔꯗꯤ ꯈꯟꯅ ꯆꯦꯟꯕꯣꯏ ꯆꯠꯄꯣꯏ ꯇꯧꯗꯨꯅ ꯁꯨꯝ ꯂꯥꯛꯄꯗ ꯈꯣꯡꯕꯥꯟ ꯏꯔꯝ ꯃꯆꯥ ꯑꯃ ꯂꯥꯟꯊꯣꯔꯛꯀꯦ ꯍꯦꯛ ꯇꯧꯔꯛꯄꯗ ꯉꯥꯔ ꯀꯔꯤꯅꯣ ꯈꯪꯗꯕ ꯑꯃ ꯏꯁꯤꯡ ꯑꯗꯨꯗ ꯖꯝ ꯂꯥꯎꯅ ꯑꯣꯟꯈꯤ꯫ ꯃꯗꯨꯗ ꯑꯩꯁꯨ ꯈꯪꯄ꯭ꯔꯦꯛ ꯈꯪꯗꯨꯅ ꯈꯣꯡꯕꯥꯜ ꯑꯗꯨꯗ ꯑꯣꯟꯊꯔꯝꯃꯤ꯫ ꯃꯁꯤꯒꯤ ꯃꯇꯨꯡ ꯑꯩꯁꯨ ꯑꯃꯨꯛ ꯍꯧꯒꯠꯂꯛꯀꯦ ꯍꯦꯛ ꯇꯧꯔꯛꯄꯗ ꯃꯁꯛ ꯎꯗꯕ ꯀꯔꯤꯅꯣ ꯈꯪꯗꯕ ꯄꯣꯠꯁꯛ ꯑꯃꯅ ꯑꯩꯕꯨ ꯀꯟꯅ ꯅꯝꯁꯤꯜꯂꯛꯄꯒꯨꯝ ꯇꯧꯔꯛꯈꯤ꯫ ꯃꯗꯨꯗꯒꯤ ꯑꯩꯁꯨ ꯌꯥꯝꯅ ꯋꯥꯅ ꯍꯧꯒꯠꯂꯛꯇꯨꯅ ꯃꯐꯝ ꯑꯗꯨꯗꯒꯤ ꯈꯔ ꯂꯥꯟꯊꯣꯔꯛꯑꯒ ꯕꯤꯔꯤ ꯃꯆꯩ ꯑꯃꯃꯨꯛ ꯆꯝꯒꯦ ꯍꯦꯛ ꯇꯧꯔꯛꯄꯗ ꯑꯩꯅ ꯆꯝꯈꯠꯀꯦ ꯇꯧꯔꯤꯕ ꯕꯤꯔꯤ ꯑꯗꯨꯗꯤ ꯏꯁꯤꯡ ꯂꯣꯏꯅ ꯆꯣꯠꯂꯝꯃꯤ꯫ ꯃꯗꯨꯗꯒꯤ ꯑꯩꯁꯨ ꯊꯥꯞꯇꯛꯅ ꯇꯥ ꯏꯕꯣꯍꯟꯒꯤ ꯁꯪꯗ ꯃꯩ ꯊꯥꯟꯕ ꯎꯕꯗꯒꯤ ꯁꯪ ꯑꯗꯨꯗ ꯆꯪꯉꯨꯔꯒ ꯃꯩꯈꯦꯠ ꯑꯃ ꯂꯧꯔꯛꯇꯨꯅ ꯊꯣꯔꯛꯄꯅꯤ꯫ ꯑꯗꯨꯕꯨ ꯇꯥ ꯏꯕꯣꯍꯟꯅꯗꯤ, "ꯆꯠꯈ꯭ꯔꯅꯨ, ꯃꯥꯒꯤ ꯁꯪꯗꯨꯗ ꯂꯩꯔꯁꯤ, ꯉꯁꯤꯗꯤ ꯅꯣꯡꯃ ꯄꯥꯜꯂꯝꯒꯅꯤ, ꯅꯪ ꯗꯁꯥ ꯇꯥꯅꯤ, ꯃꯇꯝꯁꯤꯁꯨ ꯌꯥꯝꯅ ꯊꯦꯡꯉꯦ" ꯍꯥꯏꯗꯨꯅ ꯑꯩꯕꯨ ꯈꯥꯝꯃꯛꯈꯤ꯫ ꯃꯗꯨꯗ ꯑꯩꯅ ꯏꯆꯥ ꯃꯁꯥ ꯉꯝꯍꯧꯗꯦ, ꯑꯩ ꯌꯨꯝꯗ ꯍꯟꯗꯕ ꯌꯥꯔꯣꯏ ꯍꯥꯏꯗꯨꯅ ꯃꯥꯒꯤ ꯁꯪ ꯑꯗꯨꯗꯒꯤ ꯊꯣꯔꯛꯈꯤ꯫ ꯇꯥ ꯏꯕꯣꯍꯟꯁꯨ ꯂꯥꯞꯇꯛꯅ ꯍꯧꯔꯤꯕ ꯇꯦꯔꯥ ꯃꯈꯣꯡꯗꯨ ꯂꯥꯟꯊꯣꯛꯄ ꯐꯥꯎꯗꯤ ꯉꯥꯏꯕꯤꯒꯦ ꯍꯥꯏꯗꯨꯅ ꯃꯥꯁꯨ ꯌꯦꯡꯉꯒ ꯂꯩꯍꯧꯕꯅꯤ꯫ ꯃꯗꯨꯗꯒꯤ ꯑꯩꯁꯨ ꯎꯆꯤꯟ ꯅꯥꯆꯤꯟ ꯇꯦꯔꯥ ꯃꯈꯣꯡꯗꯨ ꯐꯥꯎꯗꯤ ꯂꯥꯟꯊꯣꯔꯛꯑꯝꯃꯤ꯫ ꯑꯗꯨꯕꯨ ꯎꯀꯨ ꯂꯩꯕ ꯈꯣꯡꯅꯥꯡ ꯕꯣꯠ ꯃꯌꯥꯗꯨ ꯌꯧꯔꯛꯄꯗ ꯊꯥꯞꯅ ꯑꯉꯥꯡ ꯃꯆꯥ ꯑꯃꯅ ꯀꯞꯄꯛꯄꯒꯤ ꯃꯈꯣꯜ ꯑꯃ ꯑꯩꯅ ꯇꯥꯔꯛꯈꯤ꯫ ꯃꯇꯝ ꯑꯗꯨꯗ ꯑꯩꯁꯨ ꯃꯁꯤꯗꯤ ꯃꯑꯣꯡ ꯑꯃꯅꯤ ꯈꯟꯗꯨꯅ ꯌꯨꯝꯇꯕꯨ ꯌꯧꯔꯗꯤ ꯍꯥꯏꯗꯨꯅ ꯃꯐꯝ ꯑꯗꯨꯗꯒꯤ ꯀꯟꯅ ꯆꯦꯜꯂꯛꯈꯤ꯫ ꯑꯗꯨꯕꯨ ꯑꯉꯥꯡ ꯀꯞꯄꯒꯤ ꯃꯈꯣꯜ ꯑꯗꯨ ꯑꯩꯒꯤ ꯏꯇꯨꯡꯗ ꯇꯥꯟꯅꯔꯛꯄꯗꯧꯅ ꯑꯩꯒꯤ ꯏꯅꯥꯛꯇ ꯁꯨꯝ ꯁꯨꯝ ꯅꯛꯁꯤꯜꯂꯛꯈꯤ꯫ ꯌꯦꯠ ꯑꯣꯏ, ꯃꯅꯤꯡ ꯃꯃꯥꯡ ꯃꯈꯣꯟꯁꯤꯡ ꯑꯗꯨꯅ ꯑꯩꯕꯨ ꯀꯣꯏꯁꯤꯜꯂꯝꯃꯤ꯫ ꯃꯇꯝ ꯑꯗꯨꯗ ꯑꯩꯁꯨ ꯀꯤꯕꯅ ꯇꯧꯐꯝ ꯈꯪꯗꯕꯗꯒꯤ ꯂꯧꯕꯨꯛ ꯃꯌꯥꯏꯗ ꯀꯅꯥꯒꯤ ꯂꯧꯐꯝꯅꯣ ꯈꯪꯗꯦ, ꯂꯧ ꯌꯩꯕ ꯂꯣꯏꯕꯒꯤ ꯆꯔꯨ ꯂꯩꯔꯝꯕꯗꯨ ꯃꯩ ꯂꯣꯏꯅ ꯊꯥꯗꯣꯛꯑꯝꯕꯅꯤ ꯍꯥꯏꯗꯨꯅ ꯕꯕꯥꯅ ꯏꯃꯥꯗ ꯇꯝꯃꯝꯃꯤ꯫ ꯃꯇꯝ ꯑꯗꯨꯗ ꯏꯃꯥꯅ, "ꯅꯪꯗꯤ ꯀꯩꯒꯤ ꯃꯤꯒꯤ ꯆꯔꯨ ꯃꯩ ꯊꯥꯔꯤꯅꯣ?" ꯍꯪꯉꯝꯃꯤ꯫ ꯕꯕꯥꯅ ꯃꯗꯨꯗ ꯑꯃꯨꯛ ꯁꯨꯝꯅ ꯈꯨꯝꯃꯛꯈꯤ, "ꯆꯔꯨꯗꯣ ꯃꯩ ꯊꯥꯔꯝꯗ꯭ꯔꯕꯗꯤ ꯑꯩ ꯉꯁꯤ ꯌꯨꯝꯗ ꯍꯜꯂꯛꯄꯒꯤ ꯋꯥ ꯂꯩꯇꯦ꯫ ꯆꯔꯨꯗꯨꯅ ꯑꯩꯕꯨ ꯀꯜꯂꯛꯄꯅꯤ꯫ ꯌꯦꯡꯉꯨ, ꯀꯤꯔꯕ ꯐꯠꯇ꯭ꯔꯕ ꯂꯥꯏꯌꯥꯝꯁꯤꯡ ꯑꯗꯨꯅ ꯑꯩꯕꯨ ꯇꯥꯟꯅꯔꯛꯄꯗ ꯑꯩꯅ ꯆꯔꯨꯁꯤꯡ ꯑꯗꯨꯅ ꯑꯩꯒꯤ ꯑꯀꯣꯏꯕ ꯄꯨꯝꯕꯗ ꯀꯣꯏꯁꯤꯜꯂꯒ ꯑꯩꯅ ꯃꯩ ꯊꯥꯕ ꯍꯧꯔꯝꯃꯤ꯫ ꯑꯗꯨꯒ ꯃꯌꯥꯏꯗ ꯐꯝꯗꯨꯅ ꯃꯩꯁꯤꯡ ꯑꯗꯨ ꯃꯨꯠꯈꯤꯕ ꯉꯥꯏꯔꯝꯃꯤ꯫ ꯃꯗꯨꯗꯒꯤ ꯑꯩꯉꯣꯟꯗ ꯇꯥꯟꯅꯔꯛꯄ ꯑꯉꯥꯡ ꯀꯞꯄꯒꯤ ꯃꯈꯣꯟꯁꯤꯡ ꯑꯗꯨ ꯇꯞꯅ ꯇꯞꯅ ꯂꯥꯞꯊꯣꯛꯈꯤ꯫ ꯑꯩꯁꯨ ꯉꯥꯏꯍꯥꯛ ꯃꯐꯝ ꯑꯗꯨꯗ ꯂꯩꯔꯝꯃꯒ ꯑꯃꯨꯛ ꯌꯨꯝ ꯇꯝꯅ ꯀꯟꯅ ꯆꯦꯜꯂꯛꯈꯤ꯫ ꯃꯇꯝ ꯑꯗꯨꯗ ꯑꯃꯨꯛ ꯇꯥ ꯃꯪꯂꯦꯝ ꯍꯣꯏꯒꯤ ꯊꯣꯡꯒꯥꯟ ꯌꯧꯔꯛꯄꯗ ꯋꯥꯈꯜ ꯑꯃꯁꯨ ꯑꯃꯨꯛ ꯅꯤꯡꯁꯤꯡꯉꯛꯈꯤ꯫ ꯊꯥꯏꯅ ꯃꯈꯣꯏꯒꯤ ꯃꯄꯥꯅ ꯁꯥꯟꯅꯔꯝꯕ ꯕꯨꯠꯇꯣ ꯂꯣꯏꯁꯤꯟꯈꯤꯗꯦ ꯍꯥꯏꯕꯅꯤ꯫ ꯃꯗꯨ ꯑꯃꯨꯛ ꯅꯤꯡꯁꯤꯡꯉꯛꯇꯨꯅ ꯑꯩꯉꯣꯟꯗ ꯌꯥꯎꯔꯛꯏꯕ ꯃꯩꯈꯦꯠ ꯑꯗꯨ ꯈꯦꯠ ꯈꯦꯠꯇꯨꯅ ꯃꯈꯣꯏꯒꯤ ꯊꯣꯡꯒꯥꯟ ꯐꯥꯎꯗꯤ ꯀꯤꯅ ꯀꯤꯅ ꯂꯥꯟꯊꯣꯔꯛꯑꯝꯃꯤ꯫ ꯑꯗꯨꯕꯨ ꯃꯣꯏꯒꯤ ꯊꯣꯡꯒꯥꯟ ꯈꯤꯇꯪ ꯍꯦꯛ ꯂꯥꯟꯊꯣꯔꯛꯄꯗ ꯃꯅꯥꯛ ꯑꯗꯥꯏꯗ ꯍꯧꯕ ꯎ ꯃꯁꯥ ꯑꯃꯁꯨ ꯅꯨꯡꯁꯤꯠꯁꯨ ꯀꯔꯤꯃꯠꯇ ꯁꯤꯠꯇꯅ ꯎ ꯃꯁꯥꯁꯤꯡ ꯑꯗꯨ ꯀꯟꯅ ꯀꯟꯅ ꯍꯥꯏꯗꯔꯛꯈꯤ꯫ ꯃꯇꯝ ꯑꯗꯨꯗ ꯑꯩꯁꯨ ꯀꯤꯔꯁꯨ ꯀꯤꯅ ꯌꯨꯝꯗꯤ ꯌꯧꯗꯣꯔꯦ ꯈꯟꯅ ꯑꯀꯤꯕ ꯀꯌꯥꯁꯦ ꯈꯥꯡꯖꯜꯂꯒ ꯀꯟꯅ ꯆꯦꯜꯂꯛꯄꯗ ꯑꯩꯈꯣꯏ ꯈꯨꯟꯒꯤ ꯂꯥꯏꯔꯦꯟꯕ ꯏꯃꯥꯒꯤ ꯃꯄꯥꯁꯤ ꯌꯧꯔꯛꯄꯗ ꯏꯅꯦ ꯄꯨꯖꯥꯔꯤꯗꯨ ꯃꯊꯟꯇ ꯆꯩꯁꯨ ꯑꯃ ꯄꯥꯏꯔꯒ ꯆꯠꯂꯝꯃꯤ꯫ ꯑꯩꯁꯨ ꯃꯥ ꯎꯕꯗ ꯀꯤꯕ ꯈꯔꯗꯤ ꯐꯔꯝꯃꯤ꯫ ꯃꯗꯨꯗ ꯑꯩꯅ, "ꯏꯅꯦ, ꯊꯦꯡꯉꯦꯗ, ꯀꯩꯊꯦꯜ ꯀꯨꯝꯃꯛꯏꯔꯥ?" ꯍꯪꯉꯝꯃꯒ ꯑꯩꯁꯨ ꯃꯥꯒꯤ ꯃꯥꯡ ꯊꯥꯔꯒ ꯒꯝ ꯒꯝ ꯑꯗꯨꯝ ꯂꯥꯛꯑꯝꯃꯤ꯫ ꯃꯁꯤꯒꯤ ꯃꯇꯨꯡ ꯑꯩꯈꯣꯏ ꯂꯩꯔꯛꯁꯤꯁꯨ ꯈꯔ ꯁꯨꯛꯄꯒ ꯑꯩꯁꯨ ꯏꯇꯣꯝꯗ ꯆꯪꯕꯗꯨ ꯀꯤꯗꯨꯅ ꯏꯅꯦ ꯄꯨꯖꯥꯔꯤꯗꯨ ꯑꯃꯨꯛ ꯂꯥꯛꯄ꯭ꯔꯥ ꯌꯦꯡꯉꯝꯃꯤ꯫ ꯃꯗꯨꯗ ꯏꯅꯦꯁꯨ ꯑꯗꯨꯝ ꯆꯠꯍꯧꯏ꯫ ꯑꯩꯁꯨ ꯃꯥ ꯂꯥꯛꯄ ꯎꯕꯗꯨꯗ ꯈꯤꯇꯪꯗ ꯋꯥꯈꯜ ꯌꯥꯡꯅ ꯌꯨꯝ ꯌꯧꯅꯕ ꯆꯪꯉꯛꯄꯅꯤ꯫ ꯃꯗꯨꯅ ꯊꯦꯡꯅꯔꯛꯏꯕ ꯊꯧꯗꯣꯛꯁꯤꯡ ꯑꯁꯤꯅ ꯑꯉꯥꯡ ꯃꯅꯥꯛ ꯆꯪꯗ꯭ꯔꯕꯅꯤ ꯍꯥꯏꯔꯛꯈꯤ꯫ ꯕꯕꯥꯒꯤ ꯋꯥꯔꯤꯁꯤꯡ ꯑꯗꯨ ꯇꯥꯕ ꯂꯣꯏꯔꯒ ꯑꯕꯣꯛꯅ ꯑꯃꯨꯛ ꯑꯁꯨꯝꯅ ꯕꯕꯥꯗ ꯍꯪꯉꯝꯃꯤ, "ꯊꯣꯏꯕ, ꯅꯪꯅ ꯅꯣꯏ ꯅꯅꯦ ꯄꯨꯖꯥꯔꯤꯗ ꯀꯧꯔꯨꯕꯗꯣ ꯃꯥꯗꯤ ꯈꯨꯝꯃꯛꯄ꯭ꯔꯥ?" ꯍꯥꯏꯗꯨꯅ ꯕꯕꯥꯗ ꯍꯪꯉꯝꯃꯤ꯫ ꯕꯕꯥꯅ ꯑꯃꯨꯛ, "ꯈꯪꯗꯦꯗ ꯏꯃꯥ, ꯈꯨꯝꯃꯛꯏꯔꯥ ꯈꯨꯝꯃꯛꯇ꯭ꯔꯤꯔꯥ ꯑꯩ ꯊꯣꯏꯅ ꯇꯥꯔꯨꯗ꯭ꯔꯦ ꯍꯥꯏꯔꯛꯈꯤ꯫ ꯃꯇꯝ ꯑꯗꯨꯗ ꯑꯕꯣꯛꯅ, "ꯊꯣꯏꯕ, ꯅꯪꯅ ꯊꯦꯡꯅꯔꯤꯕ ꯅꯅꯦ ꯄꯨꯖꯥꯔꯤꯗꯣ ꯅꯅꯦ ꯄꯨꯖꯥꯔꯤ ꯅꯠꯇꯦ꯫ ꯃꯥꯗꯤ ꯀꯨꯏꯔꯦ ꯁꯤꯈꯤꯕ꯫ ꯅꯪꯅ ꯇꯃꯦꯡꯂꯣꯡꯗ ꯂꯩꯔꯤꯉꯩꯗ ꯁꯤꯈ꯭ꯔꯕꯅꯤ꯫ ꯅꯪꯅ ꯊꯦꯡꯅꯔꯛꯏꯕ ꯃꯌꯥꯝ ꯑꯗꯨ ꯅꯪꯅ ꯀꯤꯖꯕꯗꯨꯗ ꯏꯃꯥ ꯄꯥꯟꯊꯣꯏꯕꯤ ꯏꯃꯥꯅ ꯅꯪꯕꯨ ꯉꯥꯛꯄꯤ ꯁꯦꯟꯕꯤꯗꯨꯅ ꯌꯨꯝꯗ ꯊꯤꯜꯂꯛꯏꯕꯅꯦ" ꯍꯥꯏꯔꯝꯃꯤ꯫ ꯑꯕꯣꯛꯀꯤ ꯋꯥꯐꯝ ꯑꯗꯨꯗ ꯕꯕꯥꯅ, "ꯀꯩꯅꯣ ꯍꯥꯏꯔꯤꯁꯤꯕꯨ ꯏꯃꯥ? ꯑꯩꯗꯤ ꯍꯧꯖꯤꯛꯇꯕꯨ ꯇꯨ ꯆꯣꯡꯉꯤ꯫ ꯏꯃꯥ, ꯑꯩ ꯌꯥꯝꯅ ꯀꯤꯖꯔꯛꯑꯦ" ꯍꯥꯏꯔꯝꯃꯤ꯫ ꯑꯕꯣꯛꯅ ꯑꯃꯨꯛ, "ꯀꯔꯤꯁꯨ ꯈꯜꯂꯨꯅꯨꯗ, ꯅꯪꯅ ꯀꯤꯕꯗꯨꯗ ꯀꯤꯗꯅꯕ ꯅꯪꯕꯨ ꯁꯦꯟꯕ ꯊꯣꯔꯛꯄꯅꯤ" ꯍꯥꯏꯗꯨꯅ ꯕꯕꯥꯕꯨ ꯊꯦꯝꯖꯤꯟꯕꯤꯔꯝꯃꯤ꯫ ꯑꯗꯨꯒ ꯑꯕꯣꯛꯅ ꯑꯩꯈꯣꯏꯗ ꯑꯃꯨꯛ ꯁꯨꯝꯅ ꯍꯥꯏꯔꯛꯈꯤ, "ꯑꯩ ꯅꯈꯣꯏꯗ ꯋꯥ ꯑꯃꯒ ꯇꯝꯃꯝꯒꯦ ꯌꯦꯡꯉꯨ꯫ ꯉꯁꯥꯏ ꯅꯪ ꯂꯥꯛꯇ꯭ꯔꯤꯉꯩ ꯅꯈꯣꯏ ꯌꯦꯅꯈꯥꯗ ꯄꯩꯔꯤꯕ ꯋꯥꯀꯣꯛ ꯃꯌꯥꯝꯁꯦ ꯏꯟꯊꯔꯛꯑꯦ ꯍꯥꯏꯗꯨꯅ ꯌꯦꯡꯉꯨꯕꯅꯤ꯫ ꯑꯗꯨꯕꯨ ꯑꯉꯛꯄ ꯃꯇꯧꯗ ꯃꯐꯝ ꯑꯗꯨꯗꯤ ꯀꯔꯤꯃꯠꯇ ꯃꯆꯤ ꯂꯦꯡꯗꯅ ꯂꯩꯔꯝꯃꯤ꯫ ꯅꯥꯀꯟ ꯌꯦꯠꯂꯣꯝꯗ ꯍꯥꯏꯐꯦꯠ ꯑꯣꯟꯗꯨꯅ ꯌꯦꯡꯉꯨꯕꯗ ꯅꯨꯄꯤꯒꯤ ꯁꯕꯥꯟ ꯃꯥꯟꯕ, ꯃꯁꯝ ꯃꯅꯥ ꯏꯐꯥ ꯐꯥꯕꯗꯧꯅ ꯇꯧꯕ ꯃꯃꯤ ꯁꯥꯃꯤ ꯃꯤꯑꯣꯏ ꯑꯃ ꯏꯃꯥꯒꯤ ꯃꯤꯠꯇ ꯎꯔꯛꯏ꯫ ꯏꯃꯥꯁꯨ ꯃꯗꯨ ꯎꯕꯗ ꯏꯁꯥꯗ ꯍꯩꯅꯔꯛꯇꯕꯗꯒꯤ ꯏꯃꯨꯡꯗ ꯑꯗꯨꯝ ꯆꯪꯉꯛꯏ꯫ ꯅꯪꯅ ꯂꯩꯇꯕꯒ ꯑꯩꯁꯨ ꯃꯈꯣꯏꯗ ꯇꯝꯗ꯭ꯔꯕꯅꯤ" ꯍꯥꯏꯗꯨꯅ ꯑꯕꯣꯛꯅ ꯑꯩꯈꯣꯏꯗ ꯍꯥꯏꯔꯛꯈꯤ꯫ ꯑꯁꯨꯝꯅ ꯅꯣꯡ ꯍꯦꯛ ꯉꯥꯟꯕꯒ ꯕꯕꯥꯁꯨ ꯀꯩꯁꯨꯝꯕꯨꯗꯤ ꯇꯧꯗꯦ, ꯑꯗꯨꯕꯨ ꯈꯔ ꯅꯨꯡꯉꯥꯏꯇꯦ ꯍꯥꯏꯗꯨꯅ ꯃꯥꯏꯕ ꯑꯃ ꯀꯧꯔꯒ ꯕꯕꯥꯕꯨ ꯂꯥꯏ ꯈꯨꯔꯝ ꯊꯣꯛꯑꯝꯃꯤ꯫ ꯑꯗꯨꯒ ꯍꯧꯖꯤꯛ ꯍꯧꯖꯤꯛꯁꯨ ꯑꯩꯈꯣꯏ ꯂꯩꯀꯥꯏꯁꯦ ꯚꯨꯠ ꯁꯥꯟꯅꯕꯗ ꯅꯠꯇꯅ ꯂꯥꯏꯐꯝꯁꯨ ꯌꯥꯝꯅ ꯀꯜꯂꯤ꯫ ꯑꯩꯈꯣꯏꯒꯤ ꯄꯥꯠ ꯑꯗꯨꯗ ꯆꯦꯜꯂꯤꯕ ꯇꯨꯔꯦꯟ ꯑꯗꯨꯒꯤ ꯃꯄꯥꯟ ꯑꯗꯨꯁꯨ ꯊꯥꯏꯅꯒꯤ ꯑꯉꯥꯡ ꯑꯁꯤꯕ ꯃꯌꯥꯝꯒꯤ ꯄꯨꯡꯐꯝꯅꯤ꯫ ꯊꯥꯏꯅꯒꯤ ꯃꯇꯝꯗ ꯃꯤꯕꯨ ꯃꯥꯡꯈ꯭ꯔꯕꯗꯤ ꯂꯀꯣꯟꯗ ꯇꯥꯔꯝꯃꯅꯤ ꯍꯥꯏꯅꯔꯝꯃꯤ꯫ ꯑꯗꯨꯒ ꯉꯔꯥꯡ ꯅꯍꯥꯟꯁꯨ ꯅꯨꯄꯥ ꯑꯃꯁꯨ ꯃꯥꯡꯈ꯭ꯔꯦ ꯍꯥꯏꯔꯒ ꯑꯩꯈꯣꯏꯒꯤ ꯄꯥꯠꯇꯨꯗ ꯆꯦꯜꯂꯤꯕ ꯇꯨꯔꯦꯟ ꯑꯗꯨꯗ ꯇꯥꯎꯈꯠꯂꯛꯈꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫